ꯁꯦꯀ꯭ꯌꯨꯔꯤꯇꯤ ꯂꯩꯇꯦ꯫ ꯑꯣꯖꯥ, ꯀꯅꯥꯝ ꯊꯥꯖꯜꯂꯨꯔꯅꯣ, ꯃꯅꯨꯡꯗꯩ ꯐꯨꯒꯦ ꯇꯧꯔꯦ꯫ ꯀꯔꯣꯝꯗ? ꯄꯨꯂꯤꯁꯅ ꯐꯨꯒꯦ ꯇꯧꯔꯦ꯫ ꯐꯖꯅ ꯐꯥꯎꯀꯣ꯫ ꯑꯩꯈꯣꯏ ꯍꯧꯖꯤꯛ ꯃꯣꯏꯔꯥꯡꯒꯤ ꯁꯉꯥꯏ ꯐꯦꯁꯇꯤꯚꯦꯜ ꯇꯧꯔꯤꯕ ꯃꯐꯝꯗꯣ ꯌꯧꯅꯕ ꯍꯣꯠꯅꯕꯗ ꯉꯁꯥꯏ ꯄꯨꯡ 5:30ꯗꯩ ꯂꯥꯛꯄꯅꯦ꯫ ꯍꯧꯖꯤꯛ ꯄꯨꯡ ꯀꯌꯥ ꯇꯥꯔꯦ? ꯒꯥꯔꯤ ꯊꯛꯈ꯭ꯔꯕ? ꯍꯧꯖꯤꯛ ꯄꯨꯡ ꯇꯣ꯫ ꯑꯗꯨꯅꯤ ꯂꯣꯏꯔꯦ ꯑꯃꯨꯛ꯫ ꯀꯩꯅꯣ, ꯕꯤꯁꯦꯟꯄꯨꯔꯗꯒꯤ ꯁꯉꯥꯏ ꯐꯦꯁꯇꯤꯚꯦꯜ ꯉꯁꯤ ꯗꯦꯠ 26 ꯀꯣ꯫ ꯌꯧꯗ꯭ꯔꯤꯔꯥ ꯈꯔ? 6 ꯗꯦ꯫ ꯃꯃꯥꯡ ꯂꯐꯨ ꯇꯥꯏꯌꯦ꯫ ꯃꯣꯏꯔꯥꯡ ꯕꯖꯥꯔꯗ ꯂꯩ꯫ ꯕꯨꯂꯦꯠ ꯊꯣꯛꯂꯛꯑꯦ꯫ ꯑꯁ, ꯂꯣꯏꯔꯦ, ꯃꯃꯤ ꯑꯃ ꯇꯥꯗ꯭ꯔꯦ꯫ ꯑꯗꯨꯝ ꯀꯥꯞꯊꯁꯦ ꯗꯥꯏꯔꯦꯛ꯫ ꯀꯩꯅꯣ ꯆꯠꯇꯧ ꯋꯥꯠ꯫ ꯍꯥ? ꯈꯨꯔꯥꯃꯈꯣꯡꯗ꯫ ꯗꯤꯅꯦꯁ ꯂꯧꯈꯠꯄ꯫ ꯕꯨꯂꯦꯠ ꯂꯥꯛꯑꯦꯗꯣ꯫ ꯍꯣꯏ꯫ ꯌꯥꯝꯁꯤꯗꯤ꯫ ꯀꯥꯞꯊꯔꯁꯦ꯫ ꯍꯥꯎ꯫ ꯂꯥꯛꯑꯣ, ꯂꯥꯛꯑꯣ꯫ ꯀꯥꯞꯊꯔꯁꯦ ꯑꯗꯨꯗꯤ꯫ ꯌꯥꯗ꯭ꯔꯣ ꯚꯥꯏ ꯁꯤꯁꯦ? ꯆꯤꯡ ꯌꯥꯗꯕ꯭ꯔꯣ? ꯀꯔꯝꯕꯅꯣ? ꯍꯥ? ꯅꯣꯡꯃꯁꯦ꯫ ꯆꯤꯡ ꯀꯌꯥꯅꯦ ꯍꯥꯏꯅꯣ? ꯆꯤꯡꯁꯦ ꯂꯧꯁꯟꯈ꯭ꯔꯒꯦ, ꯊꯨꯅꯕ ꯍꯣꯔꯦꯟ꯫ ꯏꯃꯥꯟꯅꯕ ꯃꯆꯦ ꯍꯣꯏꯗ ꯆꯥꯛ ꯆꯥꯒꯗꯕꯅꯦꯕꯀꯣ꯫ ꯍꯥ? ꯌꯥꯝ ꯂꯧꯁꯜꯂꯨꯅꯨ, ꯅꯠ ꯀ꯭ꯔꯦꯀꯔ ꯑꯃ ꯂꯧꯔꯣ ꯌꯥꯔꯦ꯫ ꯅꯠ ꯀ꯭ꯔꯦꯀꯔꯁꯦ? ꯑꯩꯈꯣꯏ ꯒꯥꯔꯤ ꯆꯤꯟꯕꯁꯦ ꯕꯤꯁꯦꯟꯄꯨꯔꯗꯒꯤ ꯍꯧꯔꯦ꯫ ꯒꯥꯔꯤꯁꯦ ꯈꯨꯆꯤꯟ ꯊꯤꯔꯦ, ꯍꯥ? ꯇꯥꯔꯝꯒꯗ꯭ꯔꯣ? ꯇꯥꯕꯅꯤ, ꯇꯥꯕꯅꯤ꯫ ꯎꯗꯦ ꯚꯥꯏ꯫ ꯒꯥꯔꯤꯁꯨ ꯌꯥꯗ꯭ꯔꯦ, ꯄꯜ ꯂꯩꯔꯦ꯫ ꯀꯩ ꯂꯝꯅꯣ ꯁꯤ ꯚꯥꯏ? ꯁꯤꯒꯤꯁꯨ ꯚꯥꯏ ꯄꯜ ꯂꯩꯔꯦ꯫ ꯐꯦꯁꯇꯤꯚꯦꯜꯁꯤꯗꯤ ꯁꯨꯡꯌꯧ ꯌꯧꯗꯧ ꯃꯥꯟꯗ꯭ꯔꯦ꯫ ꯑꯗꯨꯝ ꯁ꯭ꯋꯥꯏꯗ ꯒꯥꯔꯤ ꯊꯧꯕꯗ ꯒꯥꯔꯤꯗ ꯑꯗꯨꯝ ꯇꯣꯛꯇꯣꯔꯦ ꯉꯁꯤꯒꯤ꯫ ꯁꯉꯥꯏ ꯐꯦꯁꯇꯤꯚꯦꯜ꯫ 2022 ꯑꯣꯏꯅ 2022꯫ ꯂꯝꯈꯥꯏꯅꯦꯁꯦ꯫ ꯁꯣꯝꯅ ꯆꯨꯔꯆꯥꯟꯄꯨꯔ, ꯁꯣꯝꯗ ꯆꯠꯂꯒꯅ ꯏꯝꯐꯥꯜ, ꯁꯣꯝ ꯆꯠꯂꯒꯅ ꯃꯣꯏꯔꯥꯡ꯫ ꯂꯣꯏꯔꯦ ꯒꯥꯔꯤ ꯈꯨꯆꯤꯟꯁꯤꯗꯤ ꯉꯁꯤ꯫ ꯁꯣꯝ ꯆꯠꯀꯗꯧꯕ꯫ ꯑꯥꯎ꯫ ꯈꯨꯆꯤꯟ ꯑꯃ ꯇꯧꯔꯦ ꯉꯁꯤꯗꯤ꯫ ꯃꯌꯥꯝ ꯑꯩꯈꯣꯏ ꯂꯥꯛꯏꯁꯤꯁꯨ ꯇꯤꯝꯁꯦ ꯁꯤ ꯂꯩꯔꯦ꯫ ꯑꯩꯈꯣꯏ ꯏꯃꯥꯟꯅꯕ ꯁꯤꯗ ꯂꯩꯔꯦ꯫ ꯗꯤꯅꯦꯁ ꯂꯩꯔꯦ ꯃꯅꯤꯡꯗ, ꯎꯗ꯭ꯔꯦ꯫ ꯄ꯭ꯔꯗꯤꯞ ꯆꯦꯟꯈ꯭ꯔꯦ꯫ ꯑꯩꯈꯣꯏ ꯌꯥꯔꯔꯣꯏ, ꯑꯩꯈꯣꯏ ꯑꯩꯅ ꯌꯨꯝꯗꯩ ꯊꯣꯛꯂꯛꯄꯗꯗꯤ ꯄꯨꯡ 5:30꯫ ꯀꯌꯥ? ꯆꯨꯝꯃꯦ, ꯅꯣꯏ 5:30꯫ ꯊꯧꯗꯦꯅꯦ ꯍꯦ, ꯊꯧꯕ ꯃꯥꯜꯂ ꯊꯧꯗ꯭ꯔꯦ꯫ ꯁ꯭ꯋꯥꯏꯗ ꯁ꯭ꯂꯤꯄꯤꯡ ꯕꯦꯒ ꯄꯨꯊꯣꯛꯑꯁꯤꯔꯥ? ꯁ꯭ꯂꯤꯄꯤꯡ ꯕꯦꯒ ꯄꯨꯊꯣꯛꯑ ꯁꯣꯔꯣꯛ ꯃꯌꯥꯏꯗ ꯇꯨꯝꯃꯁꯤꯔꯥ? ꯃꯌꯥꯝ ꯁꯤꯁꯨ ꯃꯈꯜ ꯑꯃ ꯇꯥꯔꯦ꯫ ꯃꯍꯥꯎ ꯑꯃ ꯅꯨꯡꯉꯥꯏꯕ ꯃꯐꯝꯗ ꯌꯧꯔꯒ ꯚꯤꯗꯤꯑꯣ ꯅꯝꯕ ꯉꯝꯗꯣꯏꯔꯥ ꯉꯝꯃꯣꯏꯗꯣꯏꯔꯥ? ꯁ꯭ꯋꯥꯏꯗ ꯂꯣꯏ, ꯁ꯭ꯋꯥꯏꯗ ꯂꯣꯏ ꯂꯣꯏꯁꯟꯗꯧ ꯃꯥꯜꯂꯦ꯫ ꯑꯗꯨꯅꯦ ꯍꯥꯏꯁꯦ꯫ ꯂꯣꯏꯔꯦ, ꯂꯣꯏꯔꯦ꯫ ꯁ꯭ꯋꯥꯏꯗ ꯂꯣꯏꯔꯦ꯫ ꯍꯧꯖꯤꯛ ꯑꯩꯈꯣꯏ ꯂꯩꯁꯦ ꯃꯣꯏꯔꯥꯡ ꯕꯖꯥꯔꯗꯅꯦꯀꯣ꯫ ꯁꯤꯗ ꯍꯥꯏꯁꯦ ꯗꯨꯀꯥꯟ ꯂꯩꯁꯦ ꯁꯣꯅꯥꯃꯅꯤ ꯀꯥꯏꯅ ꯂꯩꯔꯤ꯫ ꯃꯆꯪ꯫ ꯈꯪꯉꯕ? ꯃꯥꯏ ꯃꯥꯏ꯫ ꯇꯣꯛꯑꯦꯗꯅ꯫ ꯋꯥꯔꯤ ꯂꯤꯕ ꯍꯩꯕ ꯑꯝꯇ ꯋꯥꯔꯤ ꯂꯤꯌꯨꯗꯅ꯫ ꯒꯥꯔꯤ ꯊꯧꯗꯧ ꯃꯥꯟꯗꯦ, ꯍꯥꯏꯗꯤ ꯋꯥꯔꯤꯗꯪ ꯁꯥꯟꯅꯁꯦ ꯍꯥꯏꯔꯣ? ꯒꯥꯔꯤ ꯂꯤꯒꯦ꯫ ꯋꯥꯔꯤꯗꯪ ꯁꯥꯟꯅꯁꯦ ꯍꯥꯏꯔꯕ? ꯌꯥꯔꯣꯏ꯫ ꯁꯖꯥꯟꯗ? ꯑꯩ ꯉꯥꯏꯈꯣ, ꯍꯣꯏ꯫ ꯁꯖꯥꯟ, ꯑꯩ ꯐꯥꯎꯀꯣ꯫ ꯑꯩꯈꯣꯏ ꯍꯧꯖꯤꯛ ꯃꯣꯏꯔꯥꯡꯒꯤ ꯁꯉꯥꯏ ꯐꯦꯁꯇꯤꯚꯦꯜ ꯇꯧꯔꯤꯕ ꯃꯐꯝꯗ ꯌꯧꯅꯕ ꯍꯣꯠꯅꯕꯗ ꯉꯁꯥꯏ ꯄꯨꯡ 5:30ꯗꯩ ꯂꯥꯛꯄꯅꯦ꯫ ꯍꯧꯖꯤꯛ ꯄꯨꯡ ꯀꯌꯥ ꯇꯥꯔꯦ? ꯒꯥꯔꯤ ꯊꯛꯈ꯭ꯔꯕ? ꯍꯧꯖꯤꯛ ꯄꯨꯡ ꯑꯗꯨꯅꯦ ꯁꯣꯛꯄꯅꯦ꯫ ꯄꯨꯡ ꯀꯌꯥꯅꯣ? ꯄꯨꯡ 8ꯒ ꯀꯔꯝ ꯀꯥꯟꯗ ꯌꯧꯗꯣꯏꯅꯣ ꯈꯪꯗꯦ꯫ ꯍꯧꯖꯤꯛ ꯃꯣꯏꯔꯥꯡ ꯕꯖꯥꯔꯗꯅꯦ ꯄꯜꯂꯤꯁꯦ꯫ ꯒꯥꯔꯤ ꯑꯃꯠꯇ ꯂꯦꯡꯗꯦ꯫ ꯒꯥꯔꯤ ꯃꯌꯥꯝꯁꯦ ꯌꯦꯡꯉꯣ꯫ ꯍꯣꯏ, ꯍꯣꯏ꯫ ꯑꯃꯠꯇ ꯂꯦꯡꯗꯦꯗ꯫ ꯃꯅꯤꯡꯁꯨ ꯃꯃꯥꯡꯁꯨ꯫ ꯃꯅꯤꯡꯁꯨ ꯑꯝꯇ ꯂꯦꯡꯗꯦ꯫ ꯅꯝꯃꯤ꯫ ꯃꯌꯥꯝ ꯃꯇꯦꯛ ꯃꯇꯦꯛ ꯁꯨꯝ ꯅꯝꯃꯛꯀꯦ꯫ ꯑꯞꯗꯦꯠ ꯃꯆꯥ ꯃꯆꯥ꯫ ꯍꯧꯖꯤꯛ ꯂꯩꯁꯦ, ꯁꯤ ꯂꯩꯁꯦ꯫ ꯆꯥꯕ ꯌꯥꯕ ꯈꯪꯗ꯭ꯔꯦ꯫ ꯃꯣꯏ ꯀꯔꯣꯝ ꯆꯠꯇꯣꯏꯖꯥꯠꯅꯣ? ꯃꯣꯏꯗꯤ ꯀꯔꯣꯝ ꯆꯠꯇꯣꯏꯅꯣ ꯈꯪꯗ꯭ꯔꯦ꯫ ꯑꯗꯨꯝ ꯂꯩꯖꯔꯅꯤ꯫ ꯃꯤ ꯂꯥꯛꯏꯕ꯫ ꯁꯉꯥꯏ ꯐꯦꯁꯇꯤꯚꯦꯜ ꯂꯩꯔꯦ ꯁꯤꯗ꯫ ꯁꯉꯥꯏ ꯐꯦꯁꯇꯤꯚꯦꯜꯗꯣ ꯃꯌꯥꯝ꯫ ꯒꯥꯔꯤ ꯐꯦꯁꯇꯤꯚꯦꯜ꯫ ꯃꯅꯤꯄꯨꯔꯗ ꯂꯩꯕ ꯒꯥꯔꯤ ꯃꯌꯥꯝꯒꯤ ꯐꯦꯁꯇꯤꯚꯦꯜ ꯇꯥꯔꯦ꯫ ꯃꯌꯥꯝ, ꯁꯤꯅꯤ ꯍꯧꯖꯤꯛ ꯍꯧꯖꯤꯛꯀꯤ ꯑꯩꯈꯣꯏꯒꯤ ꯑꯣꯏꯔꯤꯕ ꯐꯤꯕꯝ꯫ ꯆꯠꯂꯦ, ꯆꯠꯂꯦ, ꯊꯧꯔꯦ, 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 ꯄꯥꯏꯌꯨ꯫ ꯄꯥꯏꯌꯨ, ꯄꯥꯏꯌꯨ꯫ ꯗꯥꯏꯚꯔꯁꯟ ꯆꯠꯂꯦ ꯍꯧꯖꯤꯛ꯫ ꯃꯣꯏꯔꯥꯡ ꯕꯖꯥꯔ ꯄꯜ ꯂꯩꯔꯦ꯫ ꯌꯣꯡꯆꯥꯛ ꯄꯥꯟꯁꯤꯟꯗ, I'm sorry ꯇꯥꯔꯦ꯫ ꯌꯣꯡꯆꯥꯛ ꯄꯥꯜꯂꯦ꯫ ꯌꯧꯁꯜꯂꯦ ꯑꯕꯨꯆꯥ ꯍꯣꯏꯒꯤ꯫ ꯏꯆꯦ ꯍꯣꯏꯒꯤ, ꯃꯆꯦ ꯍꯣꯏꯒꯤ꯫ ꯌꯧꯁꯜꯂꯨꯅꯦ ꯍꯥꯏꯔꯛꯀꯦꯅꯦ꯫ ꯍꯧꯖꯤꯛ ꯌꯧꯗ꯭ꯔꯤꯕꯣ ꯍꯧꯖꯤꯛꯐꯥꯎ? ꯐꯣꯟ ꯀꯥꯏꯅꯣ? ꯐꯣꯟꯗ ꯂꯩꯔꯝꯃꯦ꯫ ꯀꯨꯝꯃꯒꯦ꯫ ꯍꯜꯂꯣ꯫ ꯏꯕꯥꯏ꯫ ꯍꯥꯎ꯫ ꯑꯩ ꯒꯥꯔꯤꯁꯦ ꯀꯔꯣꯝ ꯈꯥꯝꯁꯤꯒꯦ? ꯀꯥꯏ ꯆꯪꯉꯛꯑꯕꯣ? ꯆꯪꯉꯦ, ꯁꯤꯗ ꯂꯩꯔꯦ꯫ ꯑꯅꯤ ꯐꯥꯡꯕꯗꯣ ꯀꯔꯣꯝ ꯊꯧꯗꯣꯏꯅꯣ ꯈꯪꯗꯦ꯫ ꯑꯥꯗ ꯑꯃꯨꯛ ꯆꯪꯉꯨꯈꯤꯒꯦ ꯍꯥꯏꯔꯣ? ꯊꯣꯛꯎꯈꯤꯒꯦ, ꯆꯥꯛꯆꯥ ꯂꯣꯏꯔ ꯊꯣꯛꯀꯦ ꯉꯥꯛꯇꯪ꯫ ꯑꯥꯗ? ꯑꯗꯨꯗꯤ ꯁꯤ ꯈꯥꯝꯃꯝꯃꯣꯔꯥ? ꯑꯣ, ꯑꯗꯨꯗ ꯈꯥꯝꯃꯝꯃꯣ, ꯑꯗꯨ ꯂꯥꯛꯑꯣ, ꯆꯥꯛ ꯍꯥꯟꯅ ꯆꯥꯛ ꯆꯥꯁꯤ ꯂꯥꯛꯑꯣ, ꯑꯗꯨꯒ꯫ ꯍꯣꯏ, ꯍꯣꯏ, ꯑꯩ ꯃꯅꯤꯡ ꯍꯟꯖꯤꯜꯂ ꯁꯤ ꯊꯝꯃꯝꯃꯒꯦ꯫ ꯑꯕꯨꯆꯥꯗꯤ ꯌꯥꯝ ꯈꯪ ꯂꯩꯔꯝꯃꯦ꯫ ꯃꯥ ꯇꯣꯏ ꯆꯠꯄꯅꯤꯅ꯫ ꯀꯩꯕꯨꯜ ꯂꯝꯖꯥꯎꯅꯦ ꯍꯥꯏ꯫ ꯄꯨꯊꯒꯗ꯭ꯔꯥ? ꯄꯨꯊꯔꯣꯏꯍꯦ꯫ ꯉꯁꯥꯏꯗꯤ ꯈꯔ ꯄꯦꯠꯇꯦ ꯀꯩ꯫ ꯌꯥꯝ ꯃꯝꯃꯦ ꯚꯥꯏ꯫ ꯃꯝꯃꯦ? ꯅꯪ ꯂꯥꯏꯠꯇꯪꯅꯤ ꯎꯏꯁꯦ꯫ ꯑꯝꯇ ꯎꯗꯦ ꯇꯣ꯫ ꯍꯥ? ꯑꯝꯇ ꯎꯗꯦ ꯅꯣꯏ ꯚꯥꯏꯒꯁꯦ꯫ ꯐꯣꯟ ꯇꯧ꯫ ꯂꯥꯎ, ꯄꯣꯠ ꯆꯩ ꯂꯧꯊꯔ ꯌꯦꯡꯁꯤ ꯂꯥꯎ꯫ ꯌꯣꯡꯆꯥꯛꯀ, ꯑꯌꯥ, ꯃꯥꯡꯍꯜꯂꯦ꯫ ꯇꯪꯈꯥꯏ ꯑꯃ ꯀꯦꯟ꯫ ꯂꯥꯎ, ꯂꯥꯎ꯫ ꯌꯥꯔꯕ? ꯂꯣꯏꯔꯦ꯫ ꯄꯩꯁꯥ ꯄꯥꯝꯃ꯫ ꯑꯩꯈꯣꯏ ꯏꯕꯥꯏ ꯍꯣꯏ ꯌꯧꯔꯦ, ꯑꯩꯈꯣꯏ ꯆꯦꯆꯧꯕꯤ ꯍꯣꯏꯗ꯫ ꯅꯨꯡꯉꯥꯏꯕ ꯌꯥꯝ ꯆꯤꯛꯅ ꯂꯩꯕꯅꯦ꯫ ꯃꯝꯗꯤ ꯃꯝꯃꯦ꯫ ꯇꯣꯡꯁꯤꯜꯂꯁꯤ꯫ ꯆꯥꯛ ꯊꯣꯡꯗꯣꯔꯛꯑꯒꯦ꯫ ꯍꯥ꯫ ꯏꯇꯥꯎꯕꯤ ꯃꯨꯜꯂꯦꯍꯦ꯫ ꯀꯦꯃꯦꯔꯥ ꯅꯝꯖꯔꯤ꯫ ꯂꯥꯏꯚ ꯊꯥꯔꯤꯔꯣ? ꯌꯨꯇꯨꯕꯔ ꯑꯣꯏꯔꯤꯔꯣ? ꯁꯦ ꯑꯩꯈꯣꯏ ꯆꯥꯛꯀ ꯂꯣꯏ ꯁꯤꯟꯅꯔ ꯂꯩꯔꯝꯃꯤꯁꯤꯅꯦ꯫ ꯈꯔ ꯈꯔ ꯆꯥꯝꯊꯣꯔꯛꯑꯣ ꯂꯥꯎ꯫ ꯀꯔꯣꯝꯗꯅꯣ, ꯃꯅꯤꯡꯗꯔꯣ? ꯁꯣꯝꯗ ꯂꯥꯛꯑꯣ, ꯆꯪꯉꯣ ꯂꯥꯎ꯫ ꯑꯁꯤ ꯌꯣꯡꯆꯥꯛ ꯃꯄꯥꯟꯁꯦ ꯍꯦꯛꯂꯛꯏꯅꯦꯁꯦ, ꯏꯔꯣꯟꯕꯗ ꯍꯥꯞꯆꯤꯜꯂꯨ꯫ ꯂꯝꯕꯤꯗ ꯄꯥꯜ ꯂꯩꯔꯝꯃꯦ, ꯑꯩꯅ ꯎꯕꯗ ꯑꯁ, ꯃꯄꯨ ꯊꯣꯛꯂꯛꯑꯁꯨ ꯑꯗꯨꯝ ꯄꯩꯁꯥ ꯄꯤꯔꯝꯃꯒꯦ ꯁꯤꯅꯤ, ꯊꯣꯛꯇꯤ ꯊꯣꯛꯂꯛꯇ꯭ꯔꯦ꯫ ꯁꯤ ꯌꯣꯡꯆꯥꯛ ꯃꯄꯥꯟꯁꯦ꯫ ꯄꯩꯁꯥ ꯄꯤꯔꯝꯃꯗꯤ ꯑꯗꯣ ꯍꯥꯏꯗꯅ ꯍꯦꯛꯄ ꯇꯧꯔꯛꯑꯗꯤ꯫ ꯑꯣ, ꯑꯗꯨ ꯇꯥꯔꯦ, ꯑꯗꯨ ꯇꯥꯔꯦ, ꯑꯗꯨ ꯇꯥꯔꯦ꯫ ꯑꯁ, ꯄꯣꯠꯁꯦ꯫ ꯌꯥꯝ ꯀꯨꯏꯅ ꯁꯤꯖꯤꯟꯅꯕꯅꯤꯅ ꯑꯗꯨꯗꯤ ꯑꯗꯨꯝ ꯍꯥꯎꯕꯅꯦ꯫ ꯁꯤꯒꯤ ꯇꯤꯝꯁꯦ꯫ ꯃꯔꯤꯆꯨꯝꯕꯟꯗꯒꯤ ꯒꯨꯍꯥꯇꯤꯗꯒꯤ ꯇꯧꯔꯒ ꯍꯥꯏꯔꯛꯄ꯫ ꯑꯍꯥꯟꯕ ꯌꯥꯗꯦꯅ꯫ ꯅꯪ ꯋꯥꯏꯈꯤꯗ꯭ꯔꯦ ꯍꯥꯏꯗꯤ ꯃꯣꯏꯁꯨ ꯍꯥꯏꯗꯤ꯫ ꯑꯣ꯫ ꯆꯃꯁꯀꯤꯗꯨꯗꯤ ꯆꯝꯐꯨꯠꯀꯤꯗꯤ ꯄꯣꯛꯂ ꯀꯩꯅꯣ꯫ ꯌꯥꯏ, ꯁꯤ ꯂꯧꯕꯤ ꯀꯔꯤ? ꯈꯨꯠꯅ ꯑꯗꯨꯝ ꯄꯥꯏꯅ ꯑꯗꯨꯝ ꯋꯥꯔꯤ ꯂꯣꯏꯁꯤꯜꯂꯦ꯫ ꯌꯥꯏ꯫ ꯆꯥꯔꯁꯦ꯫ ꯂꯥꯎ꯫ ꯆꯥꯁꯜꯂꯦ, ꯂꯩꯔꯦ ꯁꯤꯗ꯫ ꯏꯕꯥꯏ ꯂꯩꯔꯦ꯫ ꯑꯣꯀꯦ, ꯌꯥꯝꯅ ꯊꯣꯡꯕ꯫ ꯃꯁꯥ꯫ ꯏꯕꯥꯏꯅ ꯍꯥꯜꯂꯣ꯫ ꯆꯥꯛ ꯆꯥꯒꯦ, ꯅꯪ ꯃꯈꯣꯟ ꯇꯥꯔꯣ, ꯄꯦꯜꯂꯣ ꯑꯗꯨꯅ꯫ ꯏꯔꯣꯝꯕꯒꯤꯗꯤ ꯑꯩꯈꯣꯏ ꯆꯥꯛ ꯊꯤꯔꯦ꯫ ꯋꯥꯔꯤ ꯁꯥꯟꯅꯧ, ꯋꯥꯔꯤ ꯁꯥꯟꯅꯧ꯫ ꯑꯁ, ꯏꯕꯥꯏ, ꯏꯟꯖꯥꯡꯁꯦ ꯅꯩꯔꯦ꯫ ꯑꯩꯈꯣꯏ ꯁꯤ ꯁꯤ ꯂꯩꯊꯣꯛꯈ꯭ꯔꯒ ꯑꯍꯥꯟꯕ ꯔꯥꯏꯠꯇꯣ꯫ ꯑꯍꯥꯟꯕ ꯁꯦꯀꯦꯟ ꯁꯨꯕꯗ꯫ ꯍꯜꯂꯣ꯫ ꯍꯥꯎ꯫ ꯍꯥ? ꯂꯣꯏ ꯊꯧꯗꯣꯛꯅꯔꯦ ꯑꯗꯣ꯫ ꯊꯧꯗꯣꯛꯅꯔꯦ꯫ ꯍꯣꯏ, ꯊꯧꯖꯤꯜꯂꯨꯔ ꯊꯧꯗꯣꯛꯄ ꯇꯥꯗꯣꯏꯅꯤ꯫ ꯀꯥꯏ ꯑꯣꯏꯔꯒꯦ ꯅꯪꯒꯤꯗꯣ? ꯁꯤ ꯄꯣꯁꯇꯔ ꯒ꯭ꯔꯤꯟ ꯂꯤꯛ꯫ ꯂꯩꯇꯦ, ꯊꯧꯗꯣꯔꯛꯑꯦ꯫ ꯑꯁꯤ ꯂꯩꯔꯛꯁꯤ ꯊꯧꯖꯤꯟꯁꯤ꯫ ꯁꯥꯔ꯫ ꯌꯥꯔꯦ, ꯊꯧꯔꯣ ꯅꯪ, ꯁꯥꯔꯒ ꯊꯧꯖꯤꯜꯂꯛꯑꯅꯤ꯫ ꯑꯁꯣꯝ ꯒꯥꯔꯤ ꯂꯥꯛꯇ꯭ꯔꯦ, ꯃꯦꯞꯁꯤꯗ꯫ ꯉꯁꯥꯏ ꯉꯥꯏꯔꯝꯕ ꯖꯒꯥꯗ ꯌꯧꯔꯕꯣ? ꯃꯇꯥꯏ ꯃꯇꯥꯏꯗ ꯒꯥꯔꯤ ꯂꯣꯏ ꯈꯥꯝꯖꯤꯜꯂ ꯂꯩ ꯃꯣꯏ ꯑꯗꯨꯅꯅꯦ꯫ ꯃꯣꯏ ꯂꯥꯛꯑꯣ ꯍꯥꯏꯔꯒ ꯏꯇꯥꯎꯕꯤ, ꯈꯤꯇꯪ ꯊꯧꯒꯠꯄꯤꯕ ꯌꯥꯒꯗ꯭ꯔꯥ? ꯃꯥ ꯊꯧꯕ ꯌꯥꯗ꯭ꯔꯥ? ꯌꯥꯅꯤ, ꯂꯥꯛꯑꯣ꯫ ꯂꯥꯛꯑꯣ, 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 ꯂꯥꯛꯑꯣ꯫ ꯅꯪ ꯈꯤꯇꯪ ꯊꯧꯒꯠꯂꯗꯤ ꯐꯅꯤꯅꯦ꯫ ꯊꯧꯒꯠꯂꯣ, ꯊꯧꯒꯠꯂꯣ꯫ ꯃꯥ ꯈꯤꯇꯪ ꯊꯧꯒꯠꯂꯗꯤ ꯐꯅꯤꯅꯦ꯫ ꯊꯧꯒꯠꯇ꯭ꯔꯗꯤ ꯑꯩꯈꯣꯏ ꯃꯥꯡ ꯆꯠꯀꯦ꯫ ꯑꯁ, ꯑꯣꯟꯊꯣꯛꯄꯅꯤꯗ꯫ ꯉꯁꯤ ꯂꯥꯛꯄꯁꯨ ꯆꯪꯍꯟꯗ꯭ꯔꯦ, ꯀꯃꯥꯏꯅ ꯇꯧꯅꯤ? ꯍꯌꯦꯡ ꯑꯃꯨꯛ ꯌꯦꯡ ꯇꯥꯕꯅꯤ꯫ ꯑꯌꯨꯛꯇ? ꯑꯌꯨꯛꯇ꯫ ꯑꯩ ꯇꯨꯝꯃꯨꯔꯦ ꯉꯁꯥꯏ ꯂꯥꯛꯄꯗ ꯂꯝꯕꯤꯗ꯫ ꯀꯌꯥꯝ ꯁꯥꯡ ꯇꯨꯝꯃꯨꯔꯒꯦ? ꯑꯩ ꯒ꯭ꯌꯥꯟ ꯇꯥꯔꯦ ꯁꯤ ꯇꯧꯔꯝꯕꯁꯦ꯫ ꯂꯥꯛꯄꯁꯤꯅ ꯍꯧꯖꯤꯛ ꯐꯥꯎꯕꯗ ꯆꯤꯜꯂꯤ꯫ ꯀꯔꯣꯝꯗꯩ ꯆꯪꯗꯣꯏꯅꯤ ꯚꯥꯏ? ꯑꯣ, ꯑꯣ, ꯆꯠꯁꯦ꯫ ꯅꯣꯏ ꯆꯪꯕ ꯌꯥꯔꯣꯏꯅ ꯍꯥꯏꯔ ꯆꯠꯂꯣ, ꯑꯁꯣꯝ ꯆꯠꯂꯣ꯫ ꯊꯣꯛꯑꯣ, ꯆꯠꯂꯣ꯫ ꯆꯠꯂꯣ, ꯑꯁꯣꯝ ꯆꯠꯂꯣ꯫ ꯈꯜꯂꯣ꯫ ꯈꯜꯂꯣꯕ꯫ ꯍꯌꯦꯡ ꯄꯨꯡ ꯀꯌꯥꯗꯩ ꯍꯥꯡꯉꯦ, ꯁꯥꯔ? ꯍꯌꯦꯡ ꯄꯨꯡ 12ꯗꯒꯤ ꯂꯥꯛꯄꯤꯔꯣ꯫ ꯆꯠꯂꯣ꯫ 12ꯗꯒꯤ, ꯑꯌꯨꯛꯀꯤ ꯄꯨꯡ 12ꯗꯒꯤ? ꯍꯣꯏ, ꯍꯣꯏ꯫ ꯑꯣ, ꯌꯥꯔꯦ, ꯂꯥꯛꯑꯣ, ꯍꯌꯦꯡ ꯂꯥꯛꯑꯁꯤ꯫ ꯆꯠꯂꯣ, ꯆꯠꯂꯣ, ꯆꯠꯂꯣ꯫ ꯄꯨꯡ 12ꯗꯒꯤ? ꯑꯌꯨꯛꯀꯤꯔꯣ? ꯍꯣꯏ, ꯍꯣꯏ꯫ ꯅꯨꯡꯊꯤꯟꯒꯤ꯫ ꯅꯨꯡꯊꯤꯟꯒꯤ? ꯐꯔꯦ, ꯑꯩꯈꯣꯏ ꯁꯥꯔꯅ ꯉꯁꯤ ꯄꯨꯡ 12ꯗꯩ ꯂꯥꯛꯑꯣ ꯍꯥꯏꯔꯦ, ꯑꯩꯈꯣꯏ ꯍꯜꯂꯒꯦ꯫ ꯌꯥꯝ ꯅꯩꯒꯟꯕ ꯑꯣꯏꯖꯥꯠꯅꯤ ꯃꯥꯗꯤ꯫ ꯔꯥꯁꯤꯗꯣ꯫ ꯀꯩꯅꯣ, ꯑꯩꯕꯨ ꯁꯤꯗꯩ ꯍꯜꯂꯗ꯭ꯔꯣ ꯃꯆꯤꯟꯗꯒꯤ? ꯃꯤ ꯌꯥꯗ꯭ꯔꯦꯌꯦ ꯀꯩꯅꯣ꯫ ꯃꯣꯏ ꯆꯪꯍꯜꯂꯛꯏꯁꯦ ꯀꯩ ꯃꯔꯝꯒꯤꯅꯣ? ꯒꯦꯠꯇ ꯃꯣꯏ ꯂꯩꯔꯒ ꯆꯪꯕ ꯌꯥꯗ꯭ꯔꯦꯅ ꯊꯤꯡꯕꯗꯤ ꯅꯠꯇꯦ꯫ ꯌꯨ ꯉꯥꯎꯕ ꯑꯃ ꯒꯦꯠ ꯁꯪꯍꯧꯔꯦ ꯑꯗꯨꯒ ꯂꯣꯏ ꯊꯧꯖꯤꯜꯍꯜꯂꯦ꯫ ꯃꯅꯤꯡ ꯌꯦꯡꯗ꯭ꯔꯁꯨ ꯌꯥꯗ꯭ꯔꯣ? ꯌꯥꯅꯤ ꯚꯥꯏ꯫ ꯃꯥꯗꯤ ꯄꯨꯔꯥ ꯆꯪꯐꯝꯁꯤꯗ ꯉꯁꯤ ꯑꯉꯥꯎꯕ ꯑꯃ ꯊꯝ ꯂꯩꯔꯦ꯫ ꯁꯦꯀ꯭ꯌꯨꯔꯤꯇꯤ ꯂꯩ꯫ ꯑꯣꯖꯥ, ꯀꯅꯥꯝ ꯊꯥꯖꯤꯜꯂꯨꯔꯅꯨ, ꯃꯅꯨꯡꯗꯩ ꯐꯨꯒꯦ ꯇꯧꯔꯦ꯫ ꯀꯔꯣꯝꯗ? ꯄꯨꯂꯤꯁꯅ ꯐꯨꯒꯦ ꯇꯧꯔꯦ꯫ ꯆꯥꯕ꯭ꯔꯥ? ꯗꯤꯅꯦꯁ ꯆꯥꯕꯅꯤ꯫ ꯆꯥꯗꯦꯀꯣ꯫ ꯆꯥꯗꯦ? ꯑꯩꯗꯤ ꯆꯥꯗꯦ꯫ ꯑꯋꯥꯕ ꯐꯣꯡꯗꯣꯛꯑꯁꯤꯔꯥ? ꯊꯣꯡ ꯍꯥꯞꯄꯛꯎꯔꯥ? ꯀꯩ ꯍꯥꯞꯄꯛꯑꯣꯒꯦ, ꯂꯥꯏꯖꯤ? ꯑꯩꯗꯤ ꯌꯥꯔꯦ, ꯑꯗꯨ ꯁꯤꯁꯦ꯫ ꯁꯤ ꯁꯅꯥꯁꯤꯗꯤ ꯀꯩ ꯀꯩ ꯃꯆꯜ ꯁꯨꯅ ꯍꯥꯞꯄꯛꯇꯣꯏꯔꯥ, ꯀꯩ ꯀꯩ? ꯁꯅꯥꯁꯤ ꯆꯦꯔꯤꯗꯤ ꯈꯔ ꯂꯩ꯫ ꯑꯍꯥꯎꯕ ꯍꯥꯞꯄꯣ꯫ ꯆꯦꯔꯤ ꯂꯩꯇ꯭ꯔꯗꯤ ꯌꯨꯕꯤ ꯑꯀꯥꯕ ꯈꯔ ꯌꯥꯝ ꯍꯥꯞꯄꯤꯔꯛꯑꯣ꯫ ꯍꯥꯞꯄꯛꯀꯦ, ꯍꯥꯞꯄꯛꯀꯦ꯫ ꯌꯨꯕꯤ ꯑꯀꯥꯕ 10ꯃꯨꯛ ꯍꯥꯞꯆꯤꯜꯂꯛꯑꯣ꯫ ꯅꯣꯏ ꯁꯅꯥꯁꯤ ꯃꯔꯨ ꯑꯄꯥꯕꯅ ꯍꯥꯎꯕꯅꯦ꯫ ꯌꯨꯕꯤ ꯑꯀꯥꯕꯁꯨ ꯍꯥꯎꯇꯕꯅꯦ꯫ ꯁꯤ ꯍꯥꯞꯄꯛꯎꯔꯥ? ꯑꯃꯗꯤ ꯀꯩꯁꯨ ꯍꯥꯏꯒꯦ? ꯌꯨꯕꯤ ꯑꯀꯥꯕ ꯄꯤꯖꯔꯒ ꯍꯥꯎꯕꯅꯦ ꯃꯥꯅ꯫ ꯌꯥꯔꯣꯏ꯫ ꯐꯔꯦ, ꯍꯌꯦꯡ ꯑꯌꯨꯛꯇ ꯑꯣꯏꯅ ꯆꯪꯉꯁꯤ ꯚꯥꯏ꯫ ꯁꯥꯎ ꯌꯥꯗ꯭ꯔꯦ꯫ ꯊꯦꯡꯗꯣꯛꯈ꯭ꯔꯦ, ꯑꯩꯅ ꯊꯦꯡꯕꯅꯦ꯫ ꯑꯩꯗꯤ ꯄꯨꯡ 5 ꯇꯥꯗ꯭ꯔꯤꯉꯩ ꯂꯣꯏꯁꯤꯟꯕ ꯌꯥꯗꯦ꯫ ꯍꯥꯏ ꯌꯥꯗꯕꯅꯤ꯫ ꯑꯗꯨ ꯑꯦꯇꯦꯟꯗꯦꯟꯁ ꯀꯩꯅꯣꯗꯤ꯫ ꯂꯥꯛꯑꯣ, ꯂꯥꯛꯑꯣ, ꯆꯠꯁꯤ ꯂꯥꯛꯑꯣ꯫ ꯑꯩꯈꯣꯏ ꯍꯧꯖꯤꯛ ꯐꯨꯠꯕꯣꯜ ꯌꯦꯡ ꯃꯦꯁꯤꯗ ꯇꯥꯔꯦ ꯍꯧꯖꯤꯛ꯫ ꯀꯩꯗ ꯇꯥꯏ? ꯂꯥꯗ ꯇꯥꯏ꯫ ꯐꯨꯠꯕꯣꯜ ꯌꯦꯡꯉ ꯈꯥꯡꯕ ꯇꯥꯔꯦ꯫ ꯐꯨꯠꯕꯣꯜ ꯍꯧꯗꯣꯔꯦ꯫ ꯄꯨꯡ 12:30 ꯇꯥꯗꯣꯔꯦ꯫ ꯌꯥꯝ ꯂꯥꯛꯑꯦ, ꯌꯥꯝ ꯂꯥꯛꯑꯦ꯫ ꯂꯣꯏꯔꯦ꯫ ꯊꯃꯣꯏ ꯆꯥꯛꯑꯦ ꯍꯧꯖꯤꯛꯀꯤ ꯂꯥꯁꯀꯤ ꯈꯣꯟꯗꯥ ꯑꯗꯨꯝꯗꯤ꯫